ꯖꯤꯔꯤꯕꯥꯝꯗꯒꯤ ꯀꯨꯀꯤ ꯃꯤꯂꯤꯇꯦꯟꯠꯅꯤ ꯍꯥꯏꯕꯁꯤꯡꯅ ꯐꯥꯈꯤꯕ ꯑꯉꯥꯡ ꯑꯍꯨꯝ ꯌꯥꯎꯅ ꯃꯤꯑꯣꯏ ꯑꯍꯨꯝꯒꯤ ꯏꯃꯨꯡ ꯃꯅꯨꯡꯒꯤ ꯃꯤꯑꯣꯏ ꯑꯃꯗꯤ ꯖꯤꯔꯤꯕꯥꯝ ꯁ꯭ꯇꯨꯗꯦꯟꯠꯁ ꯐꯣꯔꯝꯒꯤ ꯑꯄꯨꯟꯕ ꯀꯥꯡꯕꯨꯒ ꯆꯤꯐ ꯃꯤꯅꯤꯁꯇꯔ ꯅꯣꯡꯊꯣꯝꯕꯝ ꯕꯤꯔꯦꯟꯒ ꯎꯅꯈ꯭ꯔꯦ꯫ ꯀꯨꯀꯤ ꯃꯤꯂꯤꯇꯦꯟꯠꯁꯤꯡꯅ ꯐꯥꯈꯤꯕ ꯑꯗꯨꯗ ꯌꯥꯎꯔꯤꯕ ꯆꯍꯤ 60ꯔꯣꯝ ꯁꯨꯔꯕꯤ ꯌꯨꯔꯦꯝꯕꯝ ꯔꯥꯅꯤꯒꯤ ꯃꯆꯥꯅꯨꯄꯤ ꯌꯥꯏꯃ ꯏꯕꯦꯟꯅꯧꯕꯤ ꯅꯤꯡꯊꯧꯖꯝꯅ ꯃꯍꯥꯛꯀꯤ ꯃꯃꯥ, ꯃꯆꯦ, ꯃꯅꯥꯎꯅꯨꯄꯤ ꯑꯃꯗꯤ ꯃꯆꯥꯁꯤꯡꯒꯤ ꯂꯪꯂꯥ ꯂꯪꯖꯤꯜ ꯑꯊꯨꯕꯗ ꯈꯪꯍꯟꯕꯤꯌꯨ ꯍꯥꯏꯅ ꯇꯛꯁꯤꯜꯂꯛꯂꯤ꯫ ꯍꯤꯔꯝ ꯑꯁꯤꯗ SKTV ꯅ꯭ꯌꯨꯁꯀꯤ ꯆꯤꯐ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟꯗꯒꯤ ꯑꯈꯟꯅꯕ ꯄꯥꯎꯗꯝ ꯑꯃ꯫ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥꯗꯒꯤ ꯈꯨꯠꯂꯥꯏ ꯄꯥꯏꯕ ꯀꯨꯀꯤ ꯃꯤꯂꯤꯇꯦꯟꯠꯅꯤ ꯍꯥꯏꯕꯁꯤꯡꯅ ꯐꯥꯖꯤꯟꯗꯨꯅ ꯊꯝꯈꯤꯕ ꯃꯤꯑꯣꯏ ꯇꯔꯨꯛ ꯍꯥꯏꯔꯤꯕ ꯃꯤꯑꯣꯏꯁꯤꯡ ꯑꯗꯨꯗ ꯈ꯭ꯋꯥꯏꯗꯒꯤ ꯑꯍꯜ ꯑꯣꯏꯔꯕꯤ ꯌꯨꯔꯦꯝꯕꯝ ꯔꯥꯅꯤꯒꯤ ꯃꯆꯥꯅꯨꯄꯤ ꯌꯥꯏꯃ ꯊꯧꯕꯥꯜ ꯗꯤꯁꯇ꯭ꯔꯤꯛꯀꯤ ꯍꯩꯔꯣꯛꯇ ꯃꯌꯨꯝ ꯄꯥꯟꯕ ꯅꯤꯡꯊꯧꯖꯝ ꯏꯕꯦꯟꯅꯧꯕꯤ ꯍꯧꯖꯤꯛ ꯍꯧꯖꯤꯛꯃꯛ ꯑꯩꯈꯣꯏꯒꯤ ꯆꯤꯐ ꯃꯤꯅꯤꯁꯇꯔꯒ ꯎꯅꯅꯕꯒꯤꯗꯃꯛꯇ ꯆꯤꯐ ꯃꯤꯅꯤꯁꯇꯔ ꯕꯪꯒ꯭ꯂꯣꯗ ꯆꯪꯈ꯭ꯔꯦ꯫ ꯑꯗꯨꯒ ꯍꯥꯏꯔꯤꯕ ꯎꯅꯕ ꯑꯁꯤꯗ ꯖꯤꯔꯤꯕꯥꯝ ꯁ꯭ꯇꯨꯗꯦꯟꯠꯁ ꯐꯣꯔꯝꯒꯤ ꯃꯤꯍꯨꯠ ꯑꯍꯨꯝ ꯑꯃꯁꯨ ꯁꯔꯨꯛ ꯌꯥꯈꯤ꯫ ꯃꯈꯣꯏꯅ ꯆꯤꯐ ꯃꯤꯅꯤꯁꯇꯔꯗ ꯃꯦꯃꯣꯔꯦꯟꯗꯝ ꯑꯃꯁꯨ ꯄꯤꯁꯤꯟꯈ꯭ꯔꯦ ꯍꯥꯏꯔꯤ꯫ ꯍꯥꯏꯔꯤꯕ ꯃꯦꯃꯣꯔꯦꯟꯗꯝ ꯑꯗꯨꯗ ꯍꯧꯖꯤꯛ ꯍꯧꯖꯤꯛꯃꯛ ꯈꯨꯠꯂꯥꯏ ꯄꯥꯏꯕꯁꯤꯡꯅ ꯐꯥꯔꯒ ꯊꯝꯂꯤꯕ ꯃꯤꯑꯣꯏꯁꯤꯡ ꯑꯃꯗꯤ ꯑꯉꯥꯡꯁꯤꯡ ꯑꯁꯤꯒꯤ ꯃꯔꯛꯇ ꯑꯁꯤ ꯑꯅꯥ ꯌꯥꯎꯔꯛꯄ ꯇꯥꯔꯒꯗꯤ ꯃꯗꯨꯒꯤ ꯗꯥꯏꯇ꯭ꯋ ꯁꯦꯟꯇꯔ ꯑꯃꯗꯤ ꯁ꯭ꯇꯦꯠ ꯒꯚꯔꯟꯃꯦꯟꯠꯅ ꯂꯧꯒꯗꯕꯅꯤ ꯍꯥꯏꯕ ꯋꯥꯐꯝꯁꯤ ꯌꯥꯎꯔꯤ꯫ ꯑꯗꯨꯒ ꯑꯇꯣꯞꯄ ꯋꯥꯐꯝꯁꯤꯡꯒꯤ ꯃꯅꯨꯡꯗ ꯂꯩꯔꯤꯕ ꯐꯤꯕꯝ ꯑꯁꯤꯗ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯀꯤ ꯑꯍꯦꯟꯕ ꯃꯤꯑꯣꯏꯁꯤꯡ ꯊꯝꯗꯨꯅ ꯆꯦꯛꯁꯤꯟꯅ ꯉꯥꯛ ꯁꯦꯟꯕꯒ ꯂꯣꯏꯅꯅ ꯊꯤꯗꯣꯛꯈ꯭ꯔꯕ, ꯃꯩ ꯊꯥꯗꯣꯛꯈ꯭ꯔꯕ ꯑꯥꯎꯠꯄꯣꯁꯠꯁꯤꯡ ꯑꯃꯨꯛ ꯍꯟꯅ, ꯃꯔꯨꯑꯣꯏꯅ ꯖꯤꯔꯤꯃꯨꯈ ꯑꯃꯗꯤ ꯂꯩꯁꯥꯊꯣꯟꯕꯤꯅꯆꯤꯡꯕ ꯃꯐꯝꯁꯤꯡꯗ ꯂꯩꯔꯤꯕ ꯑꯥꯎꯠꯄꯣꯁꯠꯁꯤꯡ ꯑꯃꯨꯛ ꯍꯟꯅ ꯍꯥꯡꯕꯤꯌꯨ ꯍꯥꯏꯕ ꯋꯥꯐꯝꯁꯤꯡ ꯌꯥꯎꯔꯤ꯫ ꯈ꯭ꯋꯥꯏꯗꯒꯤ ꯃꯔꯨ ꯑꯣꯏꯔꯤꯕꯗꯤ ꯃꯥꯡꯈ꯭ꯔꯤꯕ ꯏꯃꯨꯡ ꯑꯃ ꯍꯥꯏꯕ ꯇꯥꯔꯦ, ꯃꯈꯣꯏ ꯇꯔꯨꯛ ꯑꯗꯨ ꯍꯧꯖꯤꯛ ꯀꯗꯥꯏꯗ ꯂꯩꯔꯤꯕꯒꯦ, ꯃꯈꯣꯏꯕꯨ ꯑꯊꯨꯕ ꯃꯇꯝꯗ ꯄꯨꯊꯣꯛꯄꯤꯌꯨ ꯍꯥꯏꯕꯁꯤ ꯋꯥꯏ ꯔꯥꯅꯤꯒꯤ ꯃꯆꯥꯅꯨꯄꯤ ꯍꯧꯖꯤꯛ ꯍꯧꯖꯤꯛ ꯆꯤꯐ ꯃꯤꯅꯤꯁꯇꯔꯒ ꯎꯅꯕ ꯆꯪꯈ꯭ꯔꯤꯕ ꯃꯤꯑꯣꯏ ꯑꯁꯤꯅ ꯐꯣꯡꯗꯣꯔꯛꯂꯦ꯫ ꯑꯊꯨꯕ ꯃꯇꯝꯗ ꯏꯃꯥꯗꯣ ꯁꯣꯏꯗꯅ ꯅꯠꯇꯦ, ꯏꯆꯤꯜ ꯏꯅꯥꯎꯗꯣ ꯄꯨꯟꯅ ꯑꯝꯇ ꯄꯨꯊꯣꯛꯄꯤꯔ, ꯃꯌꯥꯝ ꯆꯪꯅ ꯑꯝꯇ ꯄꯨꯊꯣꯛꯄꯤꯌꯣ꯫ ꯊꯤꯕꯤꯅ ꯑꯊꯨꯕ ꯃꯇꯝꯗ ꯃꯌꯥꯝꯅ ꯌꯦꯡꯁꯤꯟꯕꯤꯗꯨꯅ ꯃꯇꯦꯡ ꯄꯥꯡꯕꯤꯌꯨ꯫ ꯏꯃꯥꯗꯣ ꯅꯍꯥꯟꯗꯩ ꯎꯔꯛꯇꯕꯁꯨ ꯀꯨꯏꯔꯦ꯫ ꯉꯥꯏꯍꯥꯛꯇꯪ ꯑꯝꯇꯪꯗꯤ ꯃꯌꯥꯝ ꯆꯪꯅ ꯁꯤꯟꯅꯕꯤꯌꯨ ꯅꯨꯡꯁꯤꯗꯅ ꯑꯩꯅ ꯃꯌꯥꯝꯗ ꯍꯥꯏꯖꯔꯤ꯫ ꯅꯨꯃꯤꯠ 4ꯅꯤ ꯁꯨꯕꯕꯨ ꯁꯤꯗ ꯂꯩ ꯍꯥꯏꯕ ꯑꯃꯁꯨ ꯍꯥꯏꯕ ꯉꯝꯗꯕ, ꯑꯗꯨꯝ ꯇꯨꯃꯤꯟꯅ ꯂꯩꯁꯟꯈꯔꯦ꯫ ꯀꯅꯥꯝꯇꯅ ꯃꯇꯦꯡ ꯄꯥꯡꯕꯤꯗꯕ ꯃꯥꯜꯂꯦ꯫ ꯇꯦꯛꯇ ꯀꯥꯏꯗꯅ ꯂꯩ ꯍꯥꯏ, ꯑꯗꯨꯒꯤ ꯃꯤꯐꯝꯁꯨ ꯑꯩꯈꯣꯏꯗ ꯎꯍꯟꯕꯤꯗꯕ꯫ ꯂꯩ ꯍꯥꯏꯕꯒꯤ ꯐꯣꯇꯣ ꯑꯝꯇ ꯄꯤꯌꯨ, ꯑꯩꯈꯣꯏꯗ ꯎꯍꯟꯕꯤꯌꯨ, ꯑꯝꯇ ꯄꯥꯎ ꯑꯝꯇ ꯐꯥꯎꯅꯕꯤꯌꯨ, ꯎꯍꯟꯗꯦ ꯍꯥꯏꯕ꯫ ꯆꯤꯐ ꯃꯤꯅꯤꯁꯇꯔ ꯅꯣꯡꯊꯣꯝꯕꯝ ꯕꯤꯔꯦꯟꯒ ꯃꯥꯡꯈꯤꯕꯗ ꯌꯥꯎꯔꯤꯕ ꯏꯃꯨꯡ ꯑꯗꯨꯒꯤ ꯃꯤꯑꯣꯏꯒ ꯎꯅꯈ꯭ꯔꯒꯅꯤ꯫ ꯑꯗꯨꯒ ꯆꯤꯐ ꯃꯤꯅꯤꯁꯇꯔꯅꯁꯨ ꯇꯣꯉꯥꯟ ꯇꯣꯉꯥꯟꯕ ꯊꯥꯖꯕ ꯀꯌꯥ ꯑꯃꯗꯤ ꯁꯣꯏꯗꯅꯃꯛꯀꯤ ꯄꯤꯔꯛꯂꯒꯅꯤ꯫ ꯑꯗꯨꯃꯛꯄꯨ ꯍꯧꯖꯤꯛ ꯐꯥꯎꯕ ꯃꯥꯡꯈꯤꯕ ꯃꯤꯑꯣꯏꯁꯤꯡ ꯑꯃꯗꯤ ꯑꯉꯥꯡꯁꯤꯡ ꯑꯗꯨ ꯀꯗꯥꯏꯗ ꯀꯔꯝꯅ ꯂꯩꯔꯤꯕꯒꯦ ꯍꯥꯏꯕꯁꯤꯗꯤ ꯆꯞ ꯆꯥꯕ ꯈꯪꯕ ꯉꯝꯗꯕꯅ ꯏꯃꯨꯡ ꯃꯅꯨꯡ ꯑꯃꯗꯤ ꯃꯤꯌꯥꯝꯅ ꯅꯨꯡꯅꯥꯡꯅ ꯂꯩꯔꯤ꯫ ꯑꯗꯨꯒꯤꯁꯨ ꯃꯊꯛꯇ ꯄꯤꯛꯂꯤꯕ ꯑꯉꯥꯡꯁꯤꯡ ꯑꯗꯨ ꯏꯪꯈ꯭ꯔꯕ ꯅꯤꯡꯊꯝꯒꯤ ꯑꯍꯤꯡ ꯑꯁꯤꯗ ꯀꯃꯥꯏꯅ ꯂꯩꯔꯝꯒꯅꯤ, ꯀꯔꯤ ꯆꯥꯔꯝꯒꯅꯤ ꯍꯥꯏꯕꯁꯤ ꯃꯤꯌꯥꯝꯅ ꯅꯨꯡꯅꯥꯡꯅ ꯂꯩꯔꯤ꯫ ꯃꯔꯝ ꯑꯗꯨꯅ ꯁꯦꯀ꯭ꯌꯨꯔꯤꯇꯤ ꯐꯣꯔꯁ, ꯃꯔꯨꯑꯣꯏꯅ ꯂꯩꯉꯥꯛꯅ ꯑꯍꯦꯟꯕ ꯃꯤꯠꯌꯦꯡ ꯆꯪꯉꯀꯥꯟꯗ ꯃꯥꯡꯈꯤꯕꯁꯤꯡ ꯑꯗꯨ ꯇꯦꯛꯇ ꯀꯥꯏꯗꯅ ꯐꯪꯅꯕ ꯍꯣꯠꯅꯕꯒꯤ ꯇꯉꯥꯏꯐꯗꯕ ꯂꯩꯔꯦ꯫ SKTV ꯅ꯭ꯌꯨꯁꯀꯤꯗꯃꯛ ꯈꯦꯇ꯭ꯔꯤꯃꯌꯨꯝ ꯄ꯭ꯔꯦꯝꯆꯥꯟ, ꯏꯝꯐꯥꯜ꯫